Hey, sang kano, nang sang pa ya de sin nang nasang hangin na tro. Bodulong oh. Ibo, ꯏꯁꯨꯕꯨ ꯀꯩꯗꯧꯔꯒꯦ? ay imanaba mayam sige maragta karam kanda sanaba fangkaduino. ꯏꯁꯨꯕꯨ ꯀꯩꯗꯧꯕꯩ ꯁꯥꯟꯅꯕ ꯐꯪꯉꯣꯏꯗꯣꯏꯅꯣ? ꯏꯁꯨ ꯆꯥꯛ ꯂꯥꯝꯃꯝꯃꯅꯤ. ꯅꯕꯨꯛꯁꯨ ꯁꯤꯠꯂꯦ. ꯁꯦ. ꯁꯤꯅꯅꯦ. ꯏꯁꯨꯒꯤ ꯀꯩꯅꯣꯅꯦ. ꯅꯪꯅ ꯆꯥꯔꯨꯔꯣ. ꯕꯣꯕꯣꯛꯁꯨ ꯂꯣꯏꯁꯟꯗꯣꯔꯕꯅꯤ. ꯑꯩ ꯆꯣ. ꯇꯥꯏꯗ ꯆꯠꯂꯨꯀꯣ. ꯏꯁꯨ ꯃꯔꯝꯃꯛꯄꯅꯤ. 이마 아이기 ꯄꯣꯠ ꯑꯃ ꯀꯥꯎꯍꯧꯕꯗꯧꯅ ꯁꯦ, 이마ꯅ ꯊꯝꯖꯟꯕꯤꯕꯅꯤ. 이ꯆꯥ ꯑꯃꯨꯛꯁꯨ ꯍꯜꯂꯛꯄ ꯌꯥꯏ ꯍꯥꯏꯗꯅ. 이마 ꯑꯉꯥꯡꯁꯤꯕꯨ bunga, ꯑꯉꯥꯡꯁꯤꯒꯤ ꯋꯥ ꯄꯜꯂꯛꯄꯗꯅꯦ. 이마ꯅ ꯈꯨꯝꯐꯝ ꯈꯪꯗ꯭ꯔꯤꯕꯁꯦ. 마기 하이바부 방간 솔라비 하누비 마보 이나타나 카나 술레티 하이시부 이마 이사나 와리지 강능라바니나 ꯑꯩ ꯁꯦꯜ ꯂꯧ ꯂꯥꯛꯏꯅꯤ ꯁꯤꯗ ꯏꯃꯥꯟꯅꯕ ꯃꯌꯥꯝ ꯉꯥꯏ ꯂꯩꯔꯕꯅꯤ ꯄꯤꯗ ꯌꯥꯔꯣꯏꯀꯣ ꯑꯩꯗꯤ ꯀꯥꯏꯗꯦ ꯁꯦꯜ ꯂꯩꯇꯦ ꯁꯦꯜ ꯒꯝꯇ ꯌꯨꯝꯁꯤ ꯅꯪꯅ ꯄꯥꯟꯕ ꯉꯝꯅꯤ ꯍꯥꯏꯈꯤꯗꯥꯏꯅꯦ ꯅꯪꯒꯤ ꯂꯝꯆꯠ ꯁꯥꯖꯠꯇ ꯑꯩꯈꯣꯏꯅ ꯀꯔꯤ ꯑꯊꯤꯡꯕ ꯊꯝꯈ꯭ꯔꯒꯦ ꯁꯦꯜ ꯄꯤꯗ ꯌꯥꯔꯣꯏꯀꯣ ꯑꯩꯗꯤ 이만호 양 ꯑꯩꯒꯤ ꯂꯝꯆꯠ ꯁꯥꯖꯠꯁꯤꯅ ꯅꯠꯇ꯭ꯔꯣ ꯅꯣꯏ ꯃꯤꯔꯦ ꯃꯌꯥꯝ ꯑꯃ ꯊꯥꯏꯁꯤꯕꯣ ꯍꯧꯖꯤꯛꯇ ꯑꯃꯨꯛ ꯑꯩꯒꯤ ꯂꯝꯆꯠ ꯁꯥꯖꯠꯁꯤꯗ ꯑꯃꯨꯛ ꯇꯥꯏꯅꯕꯤꯔꯛꯏꯅꯤꯅꯦ ꯄꯤꯗ ꯌꯥꯔꯣꯏꯀꯣ ꯑꯩꯗꯤ ꯄꯤꯕ ꯉꯝꯃꯔꯣꯏ ꯍꯥꯏꯁꯤꯅꯤ ꯅꯪ ꯍꯥꯏꯁꯤ ꯄꯤꯕ ꯉꯝꯃꯔꯣꯏ ꯍꯥꯏꯕ ꯅꯠꯇ꯭ꯔꯣ ꯄꯤꯕ ꯉꯝꯃꯔꯣꯏ ꯀꯌꯥꯗꯤ ꯌꯦꯡꯉꯨꯅꯦ 이사 사노이나 떠오리시고 까리노네 ꯑꯣ ꯅꯪ ꯑꯗꯨꯃꯥꯏꯅ ꯇꯧꯔꯕ ꯅꯠꯇ꯭ꯔꯣ 까리노네 ꯐꯩ ꯑꯩꯅ ꯀꯩꯗꯧꯔꯛꯄ ꯉꯝꯒꯦꯗꯣ ꯌꯦꯡꯉꯣꯗꯅ 원톱아니다고 아이기 라이브 아시암는 티는 담비람이 마시고 Ibo, kap kanu wo. Kay kapino. 뭐뭐 깝디에 Kapano si Ibo. 뭐뭐 깝디에 Bobok se, ja taktok si se. Ibo, ja tak si se. 쇼는 쌓인 게도 빌로 뭐복 탁기 ꯑꯁ ꯋꯥꯟꯊꯣꯛ ꯁꯧꯒꯟꯈ꯭ꯔꯦ ꯂꯣꯏꯔꯦ ꯍꯥꯏꯃꯇꯗ ꯍꯣꯏ ꯊꯝꯃꯒꯦꯀꯣ ꯊꯣꯏꯕ ꯆꯥꯛꯇꯣ ꯂꯣꯏꯔꯦ ꯊꯝꯃꯝꯃꯕꯅꯤ ꯆꯥꯅꯤꯡꯉꯒꯅꯦ ꯅꯕꯣꯛꯒ ꯆꯥꯃꯤꯟꯅꯍꯧꯔꯣ ꯑꯩ ꯆꯠꯂꯤꯁꯦ ꯅꯨꯡꯉꯥꯏꯗꯅꯒ ꯆꯠꯄꯗꯤ ꯅꯠꯇꯦ ꯌꯨꯝꯁꯤꯗ ꯂꯩꯔꯤꯕ ꯃꯤꯔꯦꯝ ꯃꯌꯥꯝꯁꯦ ꯊꯥꯛꯄ ꯉꯝꯅꯕ ꯆꯠꯂꯤꯕ ꯀꯌꯥꯝ ꯀꯨꯏꯔꯒꯦ kuire kenu aiba kakholo la chasi ꯍꯣꯏ Ibo, ngasidi ako'y nga chadoiniko. 레이게 뽕나가 레이게 쇼가 동아 이자도이니 ꯁꯤ ꯄꯥꯏꯁꯟꯕꯤꯌꯨ ꯁꯦ ꯀꯩꯗꯧꯔꯒꯦ ꯁꯤ ꯄꯥꯏꯁꯟꯕꯤꯌꯨ ꯁꯦ ꯊꯣꯏꯕ ꯍꯜꯂꯛꯑꯒ ꯐꯖꯅ ꯂꯩꯃꯤꯟꯅꯔꯣꯀꯣ ꯑꯩ ꯊꯕꯛ ꯆꯠꯂꯨꯈꯤꯒꯦ ꯌꯥꯕꯩ ꯅꯠꯇ꯭ꯔꯣ ꯃꯐꯝꯁꯤꯗ ꯂꯥꯛꯏꯁꯤꯕꯣ ꯑꯗꯣ ꯑꯉꯥꯡꯒꯤ ꯈꯜꯂꯒꯗꯤ karim khallu se ai leri jidi 이번에 사는 시나랑게 Babu, kailangan. Babu. 랭악나 파네얌나 따티 따오이나 떠비노 하이러버수 미암네 한타나 옌비바 인토비바디 꼭벌레이티 아두나니 이쇼시나가 시와리버세 그이노 너희도 이거 봐 아스 아이 했는데 아이 잘래 Tao, ngai khome, amta phangom me. As, se sida phamu se. 아이 양 했는데 너희도 Se, sige sakang na bam koptane. Nangi awana pumna mak kawadam se. Se, aigi di siyon tofilo. ha